ꯃꯅꯤꯄꯨꯔꯤ ꯃꯤꯗꯤꯌꯝ ꯁ꯭ꯀꯨꯜꯁꯤꯡꯁꯤꯅ ꯒꯨꯅꯣꯠꯁꯕꯇ A+ grade ꯐꯪꯈꯤꯕ ꯑꯗꯨꯒꯨꯝꯕ ꯁ꯭ꯀꯨꯜꯁꯤꯡꯒꯤ ꯃꯤꯡ ꯑꯩꯈꯣꯏꯅ 30ꯈꯛ ꯀꯂꯦꯛꯁꯟ ꯇꯧꯖꯩ꯫ ꯍꯥꯏꯔꯤꯕ ꯁ꯭ꯀꯨꯜꯁꯤꯡ ꯑꯁꯤ ꯃꯔꯨꯑꯣꯏꯅ ꯃꯅꯤꯄꯨꯔꯤ ꯁꯥꯍꯤꯇ꯭ꯌ ꯄꯔꯤꯁꯠ ꯑꯁꯥꯝꯒꯤ ꯁꯤꯒꯨꯝꯂꯕ 62ꯁꯨꯕ ꯆꯍꯤꯒꯤ ꯃꯤꯐꯝꯂꯦꯟꯁꯤꯗ ꯑꯩꯈꯣꯏ ꯐꯦꯂꯤꯁꯤꯇꯦꯁꯟ ꯇꯧꯅꯅꯕꯒꯤ ꯑꯩꯈꯣꯏ ꯈꯨꯗꯣꯡꯆꯥꯕꯗꯨ ꯂꯧꯖꯒꯦ꯫ ꯑꯍꯥꯟꯕꯗ ꯃꯅꯤꯄꯨꯔꯤ ꯁꯥꯍꯤꯇ꯭ꯌ ꯄꯔꯤꯁꯠ ꯑꯁꯥꯝ ꯀꯁꯥꯔ ꯗꯤꯁꯇ꯭ꯔꯤꯛ ꯀꯃꯤꯇꯤꯒꯤ ꯁꯦꯀ꯭ꯔꯦꯇꯔꯤ ꯑꯦꯟ ꯍꯤꯔꯦꯟ ꯁꯤꯡ ꯂꯦꯡꯁꯤꯟꯕꯤꯔꯛꯅꯕ ꯀꯧꯁꯤꯟꯖꯔꯤ꯫ ꯑꯍꯥꯟꯕꯗ 130 ꯅꯝꯕꯔ ꯖꯣꯔꯥꯈꯨꯜ LP school ꯁꯣꯅꯥꯏ, ꯍꯦꯗꯃꯥꯁꯇꯔ ꯅꯠꯇ꯭ꯔꯒ ꯍꯦꯗꯃꯤꯁꯇ꯭ꯔꯦꯁ ꯂꯦꯡꯁꯤꯟꯕꯤꯔꯛꯅꯕ ꯀꯧꯁꯤꯟꯖꯔꯤ꯫ ꯃꯊꯪꯗ ꯖꯣꯔꯥꯈꯨꯜ ME school ꯁꯣꯅꯥꯏ, ꯃꯊꯪꯗ ꯐꯩꯔꯥ ꯆꯤꯡ LP school. ꯑꯍꯥꯟꯕ ꯑꯁꯤ 130 ꯅꯝꯕꯔ ꯖꯣꯔꯥꯈꯨꯜ LP school. Felicitation ꯑꯁꯤ ꯑꯍꯥꯟꯕꯃꯛꯇꯗ ꯑꯩꯈꯣꯏꯒꯤ ꯑꯣꯅꯔꯦꯕꯜ MLAꯅ ꯇꯧꯕꯤꯒꯅꯤ꯫ ꯃꯊꯪꯗ ꯖꯣꯔꯥꯈꯨꯜ ꯃꯅꯤꯄꯨꯔꯤ ME school ꯁꯣꯅꯥꯏ꯫ ꯃꯁꯤꯒꯤ ꯐꯦꯂꯤꯁꯤꯇꯦꯁꯟ ꯑꯁꯤ ꯑꯥꯎꯠꯒꯣꯌꯤꯡ ꯄ꯭ꯔꯁꯤꯗꯦꯟꯠ ꯑꯣꯏꯕꯤꯔꯤꯕ ꯑꯩꯈꯣꯏꯒꯤ ꯑꯣꯖꯥ ꯉꯥꯉꯣꯝ ꯖꯌꯀꯨꯃꯥꯔꯅ ꯄꯤꯕꯤꯒꯅꯤ꯫ ꯃꯊꯪꯗ ꯐꯩꯔꯥ ꯆꯤꯡ LP school, ꯐꯩꯔꯥ ꯆꯤꯡ LP school. ꯌꯥꯔꯒꯗꯤ ꯅꯣꯡꯄꯣꯛꯂꯣꯝꯗꯒꯤ ꯀꯥꯈꯠꯄꯤꯔꯛꯅꯕ ꯅꯤꯡꯁꯤꯡꯖꯔꯤ꯫ ꯐꯩꯔꯥ ꯆꯤꯡ ꯅꯠꯇ꯭ꯔꯣ? ꯑꯁꯣꯝꯗꯒꯤ ꯂꯥꯛꯑꯣ ꯍꯥꯏꯔꯒ ꯁꯣꯝꯗ ꯂꯥꯛꯑꯕꯣ? ꯈꯔ ꯂꯥꯛꯑꯣ꯫ ꯐꯩꯔꯥ ꯆꯤꯡ LP school. ꯑꯩꯈꯣꯏꯒꯤ ꯁ꯭ꯀꯨꯜꯒꯤ ꯍꯦꯗꯃꯥꯁꯇꯔ ꯅꯠꯇ꯭ꯔꯒ ꯍꯦꯗꯃꯤꯁꯇ꯭ꯔꯦꯁꯁꯤꯡꯅ ꯑꯩꯈꯣꯏ ꯅꯣꯡꯄꯣꯛꯂꯣꯝꯗ ꯊꯝꯖꯔꯤꯕ ꯑꯩꯈꯣꯏ ꯁꯤꯔꯤꯁꯤꯗꯒꯤ ꯀꯥꯈꯠꯄꯤꯅꯕ ꯅꯤꯡꯁꯤꯡꯖꯔꯤ꯫ ꯐꯩꯔꯥ ꯆꯤꯡ LP school, ꯑꯅꯧꯕ ꯄ꯭ꯔꯁꯤꯗꯦꯟꯠ ꯑꯣꯏꯕꯤꯔꯤꯕ ꯗꯥꯛꯇꯔ PH ꯕꯤꯔꯃꯅꯤ ꯁꯤꯡ꯫ ꯃꯊꯪ ꯑꯁꯤꯅ ꯀꯤꯝ ꯍꯖꯥꯔꯤ ME school, ꯀꯤꯝ ꯍꯖꯥꯔꯤ ME school, KIM ꯍꯖꯥꯔꯤ ME school. ꯃꯌꯥꯝ ꯈꯨꯕꯥꯛ ꯀꯥꯎ ꯈꯨꯕꯤꯌꯨ꯫ ꯃꯦꯘꯥꯂꯌꯗꯒꯤ ꯂꯦꯡꯕꯤꯔꯛꯄ ꯑꯩꯈꯣꯏꯒꯤ ꯑꯣꯖꯥ ꯄ꯭ꯔꯁꯤꯗꯦꯟ ꯃꯨꯅꯤꯁ ꯅꯤꯡꯊꯧꯖꯝꯅ ꯄꯤꯕꯤꯒꯅꯤ꯫ KIM ꯍꯖꯥꯔꯤ ME ꯁ꯭ꯀꯨꯜꯒꯤ ꯑꯣꯖꯥ ꯍꯦꯗꯃꯥꯁꯇꯔ ꯂꯥꯛꯇꯕꯗꯒꯤ ꯑꯩꯈꯣꯏꯒꯤ ꯚꯥꯏꯁ ꯄ꯭ꯔꯁꯤꯗꯦꯟ ꯑꯣꯏꯕꯤꯔꯝꯕ ꯑꯣꯖꯥ ꯕ꯭ꯔꯖꯕꯥꯁꯤꯅ ꯁ꯭ꯀꯨꯜꯒꯤ ꯃꯥꯏꯀꯩꯗꯒꯤ ꯉꯁꯤꯒꯤ ꯑꯦꯋꯥꯔꯗ ꯑꯁꯤ ꯂꯧꯕꯤꯒꯅꯤ꯫ ꯑꯣꯖꯥꯕꯨ ꯊꯥꯒꯠꯆꯔꯤ꯫ 541 ꯑꯟꯋꯥꯔꯄꯥꯔ LP school, Anwar ꯃꯅꯨꯡ꯫ 541 ꯑꯟꯋꯥꯔꯄꯥꯔ LP school, Anwar ꯃꯅꯨꯡ꯫ 362 ꯅꯝꯕꯔ, ꯗꯈꯤꯟ ꯃꯣꯍꯟꯄꯨꯔ LP school. 362 number, ꯗꯈꯤꯟ ꯃꯣꯍꯟꯄꯨꯔ LP school. ꯍꯥꯏꯔꯤꯕ ꯁ꯭ꯀꯨꯜ ꯑꯁꯤ ꯑꯍꯨꯝꯂꯛ ꯁꯨꯔꯦ A+ grade ꯐꯪꯕꯁꯦ꯫ ꯑꯁꯤ ꯑꯩꯈꯣꯏꯒꯤ ꯇ꯭ꯔꯤꯄꯨꯔꯥꯗꯒꯤ ꯂꯦꯡꯕꯤꯔꯛꯄ ꯑꯩꯈꯣꯏꯒꯤ ꯑꯣꯖꯥ L ꯕꯤꯔꯃꯪꯒꯣꯜꯅ ꯄꯤꯕꯤꯒꯅꯤ꯫ ꯃꯊꯪꯁꯤꯅ ꯁꯤꯅ ꯄꯤꯔꯁꯤ꯫ ꯃꯊꯪꯁꯤꯅ ꯁꯤꯅ꯫ ꯑꯅꯤꯃꯛ ꯂꯥꯛꯑꯦ, ꯑꯟꯋꯥꯔꯄꯥꯔꯁꯨ ꯂꯧꯈ꯭ꯔꯦ꯫ ꯑꯟꯋꯥꯔ ꯂꯧꯈ꯭ꯔꯕꯣ? ꯗꯈꯤꯟ ꯃꯣꯍꯟꯄꯨꯔ ꯂꯧꯗ꯭ꯔꯤ꯫ ꯑꯟꯋꯥꯔꯄꯥꯔ ꯂꯥꯛꯑꯦ꯫ ꯃꯊꯪꯗ ꯑꯟꯋꯥꯔꯄꯥꯔ꯫ ꯃꯊꯪꯗ 362 ꯅꯝꯕꯔ, ꯗꯈꯤꯟ ꯃꯣꯍꯟꯄꯨꯔ LP school. ꯃꯁꯤꯅ ꯕꯔꯥꯛ ꯎꯄꯇ꯭ꯌꯀꯥ ꯕꯣꯡꯒꯣ ꯁꯥꯍꯤꯇ꯭ꯌ ꯑꯣꯔ ꯁꯪꯁꯀ꯭ꯔꯤꯇꯤ ꯁꯟꯃꯦꯂꯣꯟꯒꯤ ꯁꯟꯃꯦꯂꯣꯟ ꯁꯃꯤꯇꯤꯒꯤ ꯖꯦꯅꯔꯦꯜ ꯁꯦꯀ꯭ꯔꯦꯇꯔꯤ ꯒꯧꯇꯝ ꯄ꯭ꯔꯁꯥꯗ ꯗꯠꯇꯅ ꯄꯤꯕꯤꯒꯅꯤ꯫ ꯍꯥꯏꯔꯤꯕ 362 ꯗꯈꯤꯟ ꯃꯣꯍꯟꯄꯨꯔ LP school ꯑꯁꯤ ꯑꯍꯨꯝꯂꯛ ꯁꯨꯔꯦ꯫ ꯃꯊꯪꯗ 1032 ꯔꯥꯡꯒꯤꯔꯄꯥꯔ LP school. ꯔꯥꯡꯒꯤꯔꯄꯥꯔ LP school. ꯍꯥꯏꯔꯤꯕ 1032 ꯔꯥꯡꯒꯤꯔꯄꯥꯔ LP school. ꯑꯣꯖꯥ ꯍꯦꯝꯆꯟꯗ꯭ꯔ꯫ ꯃꯁꯤꯅ ꯑꯩꯈꯣꯏꯒꯤ ꯑꯣꯖꯥ ꯐꯣꯔꯃꯔ ꯄ꯭ꯔꯁꯤꯗꯦꯟ ꯊꯤꯡꯒꯣꯝ ꯀꯩꯅꯣꯕꯥꯕꯨꯅ ꯄꯤꯕꯤꯒꯅꯤ꯫ ꯍꯥꯏꯔꯤꯕ ꯔꯥꯡꯒꯤꯔꯄꯥꯔ LP school ꯑꯁꯤ A+ ꯐꯪꯕ ꯃꯔꯤꯔꯛ ꯁꯨꯔꯦ꯫ ꯃꯊꯪ 1024 ꯅꯝꯕꯔ, ꯖꯣꯏꯄꯨꯔ ꯃꯅꯤꯄꯨꯔꯤ LP school, Jaipur. ꯃꯁꯤꯒꯤ ꯃꯊꯪꯗ ꯒꯣꯕꯤꯟꯗꯅꯒꯔ LP school. 1024 number, Joypur Manipuri LP school, Joypur. ꯄꯤꯕꯤꯒꯗꯕ ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ ꯑꯁꯥꯝ, ꯁ꯭ꯔꯤ Th ꯕꯤꯔꯃꯅꯤ ꯁꯤꯡ꯫ ꯃꯊꯪꯗ 124 number, ꯒꯣꯕꯤꯟꯗꯅꯒꯔ LP school, ꯒꯣꯕꯤꯟꯗꯅꯒꯔ LP school. ꯒꯣꯕꯤꯟꯗꯅꯒꯔꯒꯤ ꯃꯇꯨꯡꯗ ꯄꯨꯏꯅꯥꯕꯇꯤ ME school. ꯀꯔꯝꯕꯅꯣ? ꯄꯤꯕꯤꯒꯗꯧꯕ ꯑꯩꯈꯣꯏꯒꯤ ꯑꯥꯎꯠꯒꯣꯌꯤꯡ ꯄ꯭ꯔꯦꯁꯤꯗꯦꯟꯠ ꯑꯣꯏꯕꯤꯔꯤꯕ ꯑꯣꯖꯥ ꯖꯌꯀꯨꯃꯥꯔ꯫ ꯃꯁꯤꯒꯤ ꯃꯊꯪ ꯑꯁꯤ ꯄꯨꯏꯅꯥꯕꯇꯤ ME school, ꯀꯣꯂꯦꯒꯥꯝ꯫ ꯑꯍꯨꯝꯂꯛ ꯍꯥꯏꯌꯣ ꯅꯪꯕꯣ꯫ ꯄꯨꯏꯅꯥꯕꯇꯤ ME school, ꯀꯣꯂꯦꯒ꯭ꯔꯥꯝ꯫ ꯂꯥꯛꯇꯕ꯭ꯔꯥ? ꯂꯥꯛꯇꯦꯀꯣ? ꯃꯊꯪ ꯀꯧꯔꯣ꯫ ꯃꯊꯪ ꯀꯧꯔꯣ꯫ ꯄꯨꯏꯅꯥꯕꯇꯤ ME school, ꯀꯣꯂꯦꯒ꯭ꯔꯥꯝ꯫ ꯄꯤꯕꯤꯒꯗꯕ ꯃꯨꯅꯤꯁ ꯅꯤꯡꯊꯧꯖꯝ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯃꯦꯘꯥꯂꯌ꯫ ꯍꯥꯏꯔꯤꯕ ꯄꯨꯏꯅꯥꯕꯇꯤ ME school ꯑꯁꯤ A+ ꯑꯍꯨꯝꯂꯛ ꯁꯨꯅ ꯐꯪꯈ꯭ꯔꯕ ꯑꯗꯨꯒꯨꯝꯕ ꯁ꯭ꯀꯨꯜꯅꯤ꯫ ꯃꯊꯪꯗ 736 ꯅꯝꯕꯔ, ꯄꯨꯔꯅꯒ꯭ꯔꯥꯝ LP school, Lakhipur Khuman. ꯄꯨꯔꯅꯒ꯭ꯔꯥꯝ LP school, Lakhipur Khuman. ꯄꯨꯔꯅꯒ꯭ꯔꯥꯝ 736꯫ ꯍꯥꯏꯔꯤꯕ 736 ꯅꯝꯕꯔ ꯄꯨꯔꯅꯒ꯭ꯔꯥꯝ LP school ꯑꯁꯤ ꯄꯤꯕꯤꯒꯗꯧꯕ L ꯕꯤꯔꯃꯪꯒꯣꯜ ꯁꯤꯡ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯇ꯭ꯔꯤꯄꯨꯔꯥ꯫ ꯍꯥꯏꯔꯤꯕ ꯄꯨꯔꯅꯒ꯭ꯔꯥꯝ LP school ꯑꯁꯤ A grade ꯊꯪꯅ ꯊꯪꯅꯅ ꯃꯔꯤꯔꯛ ꯐꯪꯈ꯭ꯔꯕ ꯑꯗꯨꯒꯨꯝꯕ ꯁ꯭ꯀꯨꯜꯅꯤ꯫ ꯃꯊꯪꯗ 1281 ꯅꯝꯕꯔ, ꯄꯨꯔꯟꯗꯔꯄꯨꯔ ꯃꯅꯤꯄꯨꯔꯤ LP school. 121 number, ꯄꯨꯔꯟꯗꯔꯄꯨꯔ ꯃꯅꯤꯄꯨꯔꯤ LP school ꯑꯁꯤ ꯊꯪꯅ ꯊꯪꯅꯅ ꯃꯉꯥꯔꯛ ꯒ꯭ꯔꯦꯗ A ꯐꯪꯈ꯭ꯔꯕ ꯑꯗꯨꯒꯨꯝꯕ ꯁ꯭ꯀꯨꯜꯅꯤ꯫ ꯄꯤꯕꯤꯒꯗꯧꯕ Th ꯕꯤꯔꯃꯅꯤ ꯁꯤꯡ, ꯄ꯭ꯔꯦꯁꯤꯗꯦꯟꯠ꯫ ꯃꯊꯪꯗ 1041 ꯅꯝꯕꯔ, ꯃꯪꯒꯣꯜꯄꯨꯔ ꯃꯅꯤꯄꯨꯔꯤ ꯁ꯭ꯀꯨꯜ꯫ ꯃꯊꯪꯗ 1041 ꯅꯝꯕꯔ, ꯃꯪꯒꯣꯜꯄꯨꯔ ꯃꯅꯤꯄꯨꯔꯤ ꯁ꯭ꯀꯨꯜ꯫ ꯃꯊꯪꯗ ꯂꯥꯏꯁ꯭ꯔꯝ ꯈꯨꯟ ꯃꯤꯇꯩ ME school, Hailakandi. ꯄꯤꯕꯤꯒꯗꯕ ꯃꯨꯅꯤꯁ ꯅꯤꯡꯊꯧꯖꯝ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯠ, ꯃꯦꯘꯥꯂꯌ꯫ ꯀꯅꯥꯅꯣꯝ ꯂꯧꯕꯤꯌꯨ꯫ 1041 ꯅꯝꯕꯔ, ꯃꯪꯒꯣꯜꯄꯨꯔ ꯃꯅꯤꯄꯨꯔꯤ LP school. ꯁꯤ ꯂꯥꯛꯇ꯭ꯔꯒꯁꯨ ꯀꯅꯥꯒꯨꯝꯕ ꯑꯃꯅ ꯔꯤꯁꯤꯚ ꯇꯧꯕ ꯌꯥꯒꯅꯤ꯫ ꯑꯣꯟ ꯕꯤꯍꯥꯐꯇ ꯀꯅꯥꯒꯨꯝꯕ ꯑꯃꯅ ꯔꯤꯁꯤꯚ ꯇꯧꯕ ꯌꯥꯒꯅꯤ꯫ ꯃꯊꯪꯗ ꯃꯥꯁꯄꯔꯥ ꯃꯅꯤꯄꯨꯔꯤ ME school. ꯃꯥꯁꯄꯔꯥ ꯃꯅꯤꯄꯨꯔꯤ ME school. वो जैसे, वो जैसे। 34 West Rajeshwarpur LP School, Manipur LP School. ꯀꯔꯤ? ꯃꯊꯪꯗ ꯕꯣꯟꯇꯔꯥꯄꯨꯔ ME school. ꯕꯣꯟꯇꯔꯥꯄꯨꯔ ME school. ꯍꯥꯏꯔꯤꯕ ꯕꯣꯟꯇꯔꯥꯄꯨꯔ ME school ꯑꯁꯤ A+ ꯃꯔꯤꯔꯛ ꯐꯪꯈ꯭ꯔꯕ ꯑꯗꯨꯒꯨꯝꯕ ꯁ꯭ꯀꯨꯜꯅꯤ꯫ ꯃꯅꯤꯄꯨꯔ LP school. ꯃꯊꯪꯗ ꯀꯧꯁꯤꯟꯖꯔꯤ ꯕꯣꯟꯇꯔꯥꯄꯨꯔ ME school. ꯕꯣꯟꯇꯔꯥꯄꯨꯔ ME school. A+ ꯃꯔꯤꯔꯛ ꯐꯪꯈ꯭ꯔꯕ ꯕꯣꯟꯇꯔꯥꯄꯨꯔ ME school. ꯃꯊꯪꯗ ꯀꯧꯁꯤꯟꯖꯔꯤ 1403 ꯅꯝꯕꯔ, ꯅꯤꯡꯊꯦꯝꯈꯨꯟ ꯒꯔꯜꯁ LP school. ꯊꯥꯒꯠꯆꯔꯤ꯫ 1403 ꯅꯝꯕꯔ ꯅꯤꯡꯊꯦꯝꯄꯨꯜ ꯒꯔꯜꯁ LP school ꯑꯁꯤ ꯊꯪꯅ ꯊꯪꯅꯅ ꯃꯉꯥꯔꯛ A grade, A+ grade ꯐꯪꯈ꯭ꯔꯕ ꯑꯗꯨꯒꯨꯝꯕ ꯁ꯭ꯀꯨꯜꯅꯤ꯫ ꯃꯉꯥꯔꯛ꯫ ꯃꯊꯪꯗ 1359 ꯎꯖꯥꯟ ꯇꯔꯥꯄꯨꯔ ꯃꯅꯤꯄꯨꯔꯤ LP school. 1359 ꯎꯖꯥꯟ ꯇꯔꯥꯄꯨꯔ ꯃꯅꯤꯄꯨꯔꯤ LP school. ꯃꯊꯪꯗ 789 ꯆꯟꯗ꯭ꯔꯄꯨꯔ ꯄꯥꯔꯠ 2 LP school. 789 number Chandrapur LP school. ꯁꯤꯒꯤ ꯃꯊꯪꯗ 659 ꯅꯝꯕꯔ ꯒꯣꯝ ꯇꯔꯥꯄꯨꯔ LP school. 659 number ꯒꯣꯝ ꯇꯔꯥꯄꯨꯔ LP school. Four times A+ grade ꯐꯪꯈ꯭ꯔꯕ ꯑꯗꯨꯒꯨꯝꯕ ꯁ꯭ꯀꯨꯜꯅꯤ꯫ Four times. ꯃꯊꯪꯗ 554 ꯅꯝꯕꯔ ꯁꯤꯔꯕꯥꯔ LP school. 554 number ꯁꯤꯔꯕꯥꯔ LP school. ꯍꯥꯏꯔꯤꯕ 554 ꯅꯝꯕꯔ ꯁꯤꯔꯕꯥꯔ LP school ꯑꯁꯤꯁꯨ ꯊꯪꯅ ꯊꯪꯅꯅ ꯃꯔꯤꯔꯛ A+ grade ꯐꯪꯈ꯭ꯔꯕ ꯑꯗꯨꯒꯨꯝꯕ ꯁ꯭ꯀꯨꯜꯅꯤ꯫ ꯃꯊꯪꯗ 375 ꯅꯝꯕꯔ ꯍꯖꯥꯔꯤꯒ꯭ꯔꯥꯝ LP school. 375 number ꯍꯖꯥꯔꯤꯒ꯭ꯔꯥꯝ LP school. ꯁꯤꯒꯤ ꯃꯊꯪꯗ ꯀꯧꯁꯤꯟꯖꯔꯤ 149 ꯅꯝꯕꯔ ꯁꯨꯟꯗꯔꯤ LP school. 149 ꯅꯝꯕꯔ ꯁꯨꯟꯗꯔꯤ LP school ꯑꯁꯤꯁꯨ ꯊꯪꯅ ꯊꯪꯅꯅ ꯐꯣꯔ ꯇꯥꯏꯝꯁ A+ grade ꯐꯪꯈ꯭ꯔꯕ ꯑꯗꯨꯒꯨꯝꯕ ꯁ꯭ꯀꯨꯜꯅꯤ꯫ 149 number Sundari LP School getting A+ award four times consecutively. ꯃꯊꯪꯗ 105 number Manipur LP School, 105 number Manipur LP School, Koireng Memorial Manipur LP School, Koireng Memorial Manipur LP School. Koireng Memorial Manipur LP School. ꯃꯊꯪꯗ ꯆꯥꯎꯇꯨꯔ ꯁꯤꯡ ꯃꯅꯤꯄꯨꯔꯤ ME school, ꯆꯥꯎꯇꯨꯔ ꯁꯤꯡ ꯃꯅꯤꯄꯨꯔꯤ ME school. ꯆꯥꯎꯇꯨꯔꯒꯤ ꯃꯊꯪꯗ A Radhe, ꯁꯦꯝ ꯁꯥꯕꯤꯌꯨ꯫ ꯊꯪꯅ ꯊꯪꯅꯅ ꯐꯣꯔ ꯇꯥꯏꯝꯁ A+ award ꯐꯪꯉꯕ ꯑꯗꯨꯒꯨꯝꯕ ꯁ꯭ꯀꯨꯜꯅꯤ꯫ Four times A+ award. ꯆꯞ ꯆꯥꯔꯦ꯫ ꯃꯊꯪ A Radhesh Manipuri ME School, A Radhe Manipuri ME School. A Radhe Manipuri ME School ꯍꯥꯏꯔꯤꯕ ꯁ꯭ꯀꯨꯜ ꯑꯁꯤꯁꯨ ꯊꯪꯅ ꯊꯪꯅꯅ ꯃꯔꯤꯔꯛ A Radhe Manipuri ME school. ꯑꯔꯣꯏꯕꯗ ꯊꯝꯖꯔꯤ, 156 ꯅꯝꯕꯔ ꯇꯔꯥꯄꯨꯔ LP school. ꯊꯥꯒꯠꯆꯔꯤ꯫ ꯃꯇꯥꯡ ꯑꯁꯤꯗ ꯑꯩꯈꯣꯏꯅ Manipuri Medium Schools Awarded A+ Gradeꯀꯤ felicitation programme ꯑꯁꯤ ꯃꯇꯥꯡ ꯑꯁꯤꯗ ꯇꯦꯟꯁꯤꯟꯖꯔꯤ꯫ ꯃꯊꯪ ꯑꯁꯤꯒꯤ ꯑꯩꯈꯣꯏꯅ ꯃꯥꯡꯖꯧꯅꯅ ꯄ꯭ꯔꯣꯒ꯭ꯔꯥꯝ ꯑꯁꯤ ꯆꯠꯊꯔꯛꯄ ꯃꯇꯝꯗ ꯈꯔ ꯈꯔ ꯑꯩꯈꯣꯏ ꯁꯣꯏꯅ ꯈꯣꯠꯅꯕ ꯈꯔ ꯌꯥꯎꯈ꯭ꯔꯦ, ꯃꯗꯨꯒꯤꯗꯃꯛꯇ ꯉꯥꯛꯄꯤꯒꯅꯤ꯫ ꯑꯩꯈꯣꯏꯒꯤ ꯂꯈꯤꯄꯨꯔ ꯗꯤꯁꯇ꯭ꯔꯤꯛ ꯀꯃꯤꯇꯤꯒꯤ ꯄ꯭ꯔꯁꯤꯗꯦꯟꯠ ꯑꯣꯏꯕꯤꯔꯤꯕ ꯑꯃꯗꯤ ꯔꯤꯁꯦꯞꯁꯟ ꯀꯃꯤꯇꯤꯒꯤ ꯆꯤꯌꯔꯃꯦꯟꯁꯨ ꯑꯣꯏꯕꯤꯔꯤꯕ L Robindro Singh, Honourable Guest of Honour, Honourable MLA ꯅꯤꯍꯥꯔꯔꯟꯖꯟ ꯗꯥꯁꯇ ꯑꯩꯈꯣꯏꯒꯤ ꯃꯩꯇꯩꯒꯤ ꯑꯣꯏꯕ ꯂꯁꯤꯡ ꯐꯤ ꯑꯃ ꯈꯨꯗꯣꯜ ꯇꯝꯕꯤꯅꯕ ꯑꯩꯅ ꯅꯤꯡꯁꯤꯡꯖꯔꯤ꯫ ꯂꯁꯤꯡ ꯐꯤ, ꯃꯅꯤꯄꯨꯔꯤ ꯄ꯭ꯔꯗꯛꯅꯤ, ꯂꯁꯤꯡ ꯐꯤ꯫ ꯂꯁꯤꯡ ꯐꯤ, a traditional cotton made cloth, woolen cloth, lasing phi, being presented to our Honourable Sir Shri Nihar Ranjan Das.